ꯆꯣꯍꯦ꯫ ꯑꯩ ꯅꯪ ꯈꯛꯇꯅꯤꯍꯦ ꯀꯣꯏꯔꯤꯁꯦ꯫ ꯑꯇꯣꯞꯄ ꯀꯅꯥꯝ ꯀꯣꯏꯗꯦ꯫ ꯑꯣ, ꯑꯩꯈꯣꯏꯗꯤ ꯂꯣꯌꯦꯜ ꯑꯣꯏꯌꯦ꯫ ꯅꯨꯄꯤ ꯑꯃꯕꯨ ꯀꯣꯏꯈ꯭ꯔꯗꯤꯀꯣ, ꯑꯇꯣꯞꯄ ꯅꯨꯄꯤꯗꯤ ꯑꯩꯈꯣꯏꯅ ꯎꯖꯩꯁꯦ ꯇꯨꯃꯤꯠ ꯀꯥꯡ ꯑꯣꯏꯅ ꯎꯏꯌꯦ꯫ ꯅꯍꯥꯟꯁꯨ ꯑꯩꯗꯤ ꯅꯨꯄꯤ ꯑꯃ ꯃꯣꯏ ꯕꯥꯇꯣꯟ ꯄꯤꯕ ꯂꯥꯛꯆꯥꯅꯤꯗ꯫ ꯑꯗꯨꯗ ꯑꯩꯅ, "ꯅꯪ ꯀꯣꯏꯔꯕꯅꯤꯅ ꯑꯇꯣꯞꯄ ꯅꯨꯄꯤꯁꯤꯗꯤ ꯇꯨꯃꯤꯠ ꯀꯥꯡ ꯑꯣꯏꯅ ꯎꯕꯅꯤꯅ ꯑꯩꯈꯣꯏ ꯀꯥꯡ ꯍꯥꯠꯅꯕ ꯕꯦꯠꯇꯨꯅ ꯍꯦꯛ ꯄꯦꯗ꯭ꯔꯦꯛ ꯄꯦꯗ꯭ꯔꯦꯛ ꯆꯦꯡꯍꯜꯂꯨꯔꯦ꯫" ꯑꯗꯨꯗꯒꯤꯗꯤ ꯂꯥꯈ 5 ꯄꯤꯗ ꯌꯥꯔꯣꯏꯅ ꯑꯩꯅ, ꯕꯦꯠꯇꯨꯅ ꯈꯛ ꯆꯤꯡꯍꯟꯕꯩꯕꯨꯅ, ꯑꯁ, ꯑꯩ ꯅꯉꯣꯟꯗꯒ ꯍꯥꯏꯖꯗ꯭ꯔꯕꯅꯤ꯫ ꯑꯁ, ꯑꯩꯗꯤ ꯅꯪ ꯅꯠꯇꯕ ꯀꯅꯥꯝ ꯀꯣꯏꯗꯦ꯫ ꯃꯥ ꯃꯊꯟꯇ ꯀꯣꯏꯔꯒꯗꯤ ꯑꯩꯈꯣꯏꯅ ꯀꯔꯤ? ꯍꯥꯏꯌꯨ, ꯍꯥꯏꯌꯨ꯫ ꯍꯥꯏꯌꯨ, ꯍꯥꯏꯌꯨ, ꯀꯔꯤ? ꯑꯩꯈꯣꯏꯅ ꯀꯔꯤ? ꯍꯥ, ꯑꯩꯈꯣꯏꯅ ꯀꯔꯤ? ꯅꯨꯄꯤ ꯑꯩꯈꯣꯏꯁꯦ ꯕꯣꯏꯂꯔ ꯑꯣꯏꯅ ꯎꯕꯤꯔꯕꯣ? ꯌꯨꯝꯗ ꯍꯦꯛꯇ ꯃꯉꯥ ꯇꯔꯨꯛ ꯂꯣꯏꯁꯤꯜꯂꯒ ꯃꯔꯨꯞ ꯄꯀꯣꯛ ꯀꯣꯛꯍꯟꯕ ꯌꯥꯕꯗꯧꯅ꯫ ꯅꯨꯄꯤ ꯑꯩꯈꯣꯏꯅ ꯐꯨꯕꯗꯀꯣ, ꯂꯝꯕꯤꯗ ꯂꯦꯞꯆꯤꯡ ꯂꯦꯞꯆꯤꯡ ꯆꯤꯡꯕꯗꯀꯣ, ꯀꯅꯥꯝꯇ ꯀꯩꯝ ꯍꯥꯏꯕꯤꯔꯣꯏ ꯈꯪꯉꯤꯗꯅ, ꯅꯣꯛꯁꯜꯂꯛꯇꯣꯏꯅꯤ ꯅꯪꯉꯣꯟꯗ꯫ ꯑꯩꯈꯣꯏ ꯉꯁꯤꯗꯤꯅꯦ, ꯑꯩꯈꯣꯏ ꯏꯆꯤꯟ ꯏꯅꯥꯎ ꯇꯔꯨꯛ ꯇꯔꯦꯠꯁꯦ ꯍꯦꯛꯇ ꯄꯨꯟꯁꯤꯜꯂꯒ ꯅꯪꯗꯤ ꯐꯥꯔꯒꯦꯅ ꯂꯥꯛꯑꯕꯅꯤ꯫ ꯅꯣꯏ ꯀꯅꯥꯅꯣ? ꯑꯣ! ꯑꯣ, ꯁꯛꯀꯁꯦ ꯈꯪꯉꯛꯇ꯭ꯔꯤꯔꯕ? ꯑꯣ, ꯑꯩꯈꯣꯏꯕꯨ ꯈꯣꯏꯔꯨꯗꯧꯅ ꯌꯥꯝ ꯎꯁꯤꯠꯇꯤ ꯁꯤ ꯅꯨꯄꯥꯁꯤ꯫ ꯀꯥꯔꯒꯤ ꯐꯣꯇꯣꯒꯤ ꯂꯥꯡꯗ ꯊꯨꯔꯕ ꯑꯩ꯫ ꯑꯣ, ꯑꯃꯨꯛꯇꯪꯗꯤ ꯅꯨꯄꯤ ꯌꯥꯝ ꯀꯣꯏꯅꯤꯡꯕꯩ ꯈꯪꯒꯅꯤꯕ꯫ ꯑꯩꯈꯣꯏꯅ ꯇꯧꯕꯅ ꯇꯧꯕꯅꯤ, ꯅꯣꯏꯅ ꯍꯦꯛꯇ ꯑꯗꯨꯒꯨꯝꯕ꯫ ꯂꯧ ꯏꯪꯈꯣꯜ ꯌꯣꯟꯅꯕ ꯇꯧꯔꯨꯔꯣ꯫ ꯑꯩꯈꯣꯏ ꯍꯧꯖꯤꯛ ꯄꯩꯁꯥ ꯊꯤꯅꯕ ꯅꯪ ꯔꯦꯗꯤꯗ ꯂꯩꯔꯣ꯫ ꯑꯩꯈꯣꯏ ꯃꯉꯥ ꯇꯔꯨꯛꯁꯤꯒꯤ ꯅꯪ ꯂꯥꯈ 5 5 ꯄꯤꯕ ꯉꯝꯃꯗ꯭ꯔꯣ? ꯌꯥꯝ ꯀꯟꯅ ꯍꯨꯝꯉꯤ ꯃꯤ꯫ ꯑꯣ! ꯁꯤꯔꯦꯗꯅ ꯁꯤꯗꯤ, ꯑꯁ, ꯁꯤꯔ ꯃꯥꯜꯂꯦꯗ, ꯃꯀꯣꯛ ꯌꯩꯔꯦ꯫ ꯂꯥꯈ 5 5 ꯍꯦꯛ ꯂꯧꯍꯧꯗꯦ, ꯁꯤꯈꯤꯕꯅ ꯍꯥꯜꯂꯦ꯫